ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯖꯤꯔꯤꯕꯥꯝ ꯍꯣꯁꯄꯤꯇꯥꯜ ꯀꯣꯚꯤꯗ ꯀꯦꯌꯔ ꯁꯦꯟꯇꯔ ꯑꯣꯟꯊꯣꯛꯈ꯭ꯔꯦ꯫ ꯏꯝꯐꯥꯜꯗꯒꯤ ꯃꯦꯗꯤꯀꯦꯜ ꯇꯤꯝ ꯌꯧꯁꯤꯟꯈ꯭ꯔꯦ꯫ ꯖꯤꯔꯤꯕꯥꯝꯗ ꯀꯣꯚꯤꯗ-19ꯒꯤ ꯀꯦꯁ ꯃꯁꯤꯡ ꯍꯦꯟꯒꯠꯂꯛꯄꯒ ꯃꯔꯤ ꯂꯩꯅꯅ ꯖꯤꯔꯤꯕꯥꯝ ꯗꯤꯁꯇ꯭ꯔꯤꯛ ꯍꯣꯁꯄꯤꯇꯥꯜ ꯉꯁꯤꯗꯒꯤ ꯀꯣꯚꯤꯗ ꯀꯦꯌꯔ ꯁꯦꯟꯇꯔ ꯑꯣꯟꯊꯣꯛꯈ꯭ꯔꯦ꯫ ꯖꯤꯔꯤꯕꯥꯝꯗ ꯄꯨꯂꯤꯁ ꯄꯔꯁꯣꯅꯦꯜ 41 ꯌꯥꯎꯅ ꯃꯤꯑꯣꯏ ꯀꯌꯥ ꯀꯣꯚꯤꯗ-19 ꯄꯣꯖꯤꯇꯤꯚ ꯑꯣꯏꯔꯛꯄꯗꯒꯤ ꯂꯥꯏꯆꯠ ꯑꯁꯤꯕꯨ ꯁꯟꯗꯣꯔꯛꯄ ꯊꯤꯡꯅꯅꯕ ꯑꯃꯗꯤ ꯄꯣꯖꯤꯇꯤꯚ ꯑꯣꯏꯔꯕꯁꯤꯡ ꯌꯦꯡꯁꯤꯟꯅꯅꯕ ꯏꯝꯐꯥꯜꯗꯒꯤ ꯃꯦꯗꯤꯀꯦꯜ ꯇꯤꯝ ꯖꯤꯔꯤꯕꯥꯝꯗ ꯊꯨꯡꯂꯈ꯭ꯔꯦ꯫ ꯉꯁꯤ ꯁꯦꯀ꯭ꯔꯦꯇꯔꯤꯌꯦꯠ ꯍꯦꯜꯊ ꯗꯤꯄꯥꯔꯠꯃꯦꯟꯠꯅ ꯊꯣꯛꯈꯤꯕ ꯑꯣꯔꯗꯔ ꯑꯃꯗ ꯖꯤꯔꯤꯕꯥꯝ ꯍꯣꯁꯄꯤꯇꯥꯜ ꯑꯁꯤ ꯀꯣꯚꯤꯗ ꯀꯦꯌꯔ ꯁꯦꯟꯇꯔ ꯑꯃ ꯑꯣꯏꯅ ꯂꯥꯎꯊꯣꯛꯄꯒ ꯂꯣꯏꯅꯅ ꯃꯐꯝ ꯑꯁꯤꯗ ꯂꯥꯌꯦꯡꯂꯝꯕꯁꯤꯡ ꯀꯝꯃꯨꯅꯤꯇꯤꯒꯤ ꯍꯦꯜꯊ ꯁꯦꯟꯇꯔꯗ ꯍꯣꯡꯗꯣꯛꯍꯟꯅꯅꯕ ꯈꯪꯍꯟꯈ꯭ꯔꯦ꯫ ꯍꯥꯟꯅ ꯁꯦꯟꯇꯔ ꯑꯁꯤꯗ ꯂꯩꯔꯝꯕ ꯄꯨꯂꯤꯁꯁꯤꯡꯁꯨ ꯍꯣꯡꯗꯣꯛꯈꯤꯅꯕ ꯑꯣꯔꯗꯔ ꯑꯗꯨꯅ ꯃꯈꯥ ꯇꯥꯅ ꯄꯜꯂꯤ꯫ ꯃꯔꯛ ꯑꯁꯤꯗ ꯀꯣꯚꯤꯗ ꯀꯦꯌꯔ ꯁꯦꯟꯇꯔ ꯑꯣꯟꯊꯣꯛꯄꯤꯒꯅꯨ꯫ ꯂꯩꯕꯥꯛ ꯑꯁꯤꯒꯤ ꯂꯨꯔꯕ ꯇꯥꯟꯖꯥ ꯑꯁꯤꯗ ꯀꯣꯚꯤꯗ ꯀꯦꯌꯔ ꯁꯦꯟꯇꯔ ꯑꯃ ꯖꯤꯔꯤꯕꯥꯝꯗ ꯊꯝꯒꯅꯤ ꯍꯥꯏꯕꯁꯤ ꯑꯩꯈꯣꯏ ꯈꯨꯗꯤꯡꯃꯛꯅ ꯇꯔꯥꯝꯅ ꯑꯣꯛꯈꯤ꯫ ꯑꯗꯨꯕꯨ ꯖꯤꯔꯤꯕꯥꯝ ꯍꯣꯁꯄꯤꯇꯥꯜꯗ ꯀꯣꯚꯤꯗ ꯀꯦꯌꯔ ꯁꯦꯟꯇꯔ ꯑꯣꯟꯊꯣꯛꯄꯤꯗꯅꯕ ꯍꯣꯁꯄꯤꯇꯥꯜ ꯑꯁꯤꯒꯤ ꯑꯀꯣꯏꯕꯗ ꯂꯩꯔꯤꯕ ꯀ꯭ꯂꯕ, ꯃꯩꯔꯥ ꯄꯥꯏꯕꯤ ꯃꯤꯌꯥꯝꯅ CMꯒꯤ ꯄꯨꯛꯅꯤꯡ ꯆꯤꯡꯁꯤꯜꯂꯛꯂꯤ꯫ ꯖꯤꯔꯤꯕꯥꯝꯒꯤ ꯑꯃꯠꯇ ꯉꯥꯏꯔꯕ ꯍꯣꯁꯄꯤꯇꯥꯜ ꯑꯁꯤ ꯃꯍꯧꯁꯥꯒꯨꯝꯅ ꯃꯊꯧ ꯇꯧꯍꯟꯕꯤꯔꯒ ꯖꯤꯔꯤꯕꯥꯝꯒꯤ ꯑꯇꯣꯞꯄ ꯍꯦꯟꯅ ꯈꯨꯗꯣꯡ ꯆꯥꯒꯗꯕ ꯃꯐꯝ, ꯈꯨꯗꯝ ꯑꯣꯏꯅ ꯍꯔꯤꯅꯒꯔ ꯃꯣꯗꯦꯜ ꯁ꯭ꯀꯨꯜ, ꯖꯤꯔꯤꯕꯥꯝ ꯁ꯭ꯄꯣꯔꯠꯁ ꯀꯝꯄ꯭ꯂꯦꯛꯁꯇ ꯂꯩꯕ ꯑꯍꯥꯡꯕ ꯍꯣꯁꯇꯦꯜ ꯕꯤꯜꯗꯤꯡꯗ ꯊꯝꯕꯤꯔꯕꯗꯤ ꯃꯤꯌꯥꯝꯒꯤ ꯈꯨꯗꯣꯡꯆꯥꯕꯅꯤ ꯈꯟꯖꯩ꯫ ꯃꯔꯝ ꯑꯗꯨꯅ ꯌꯥꯔꯤꯕ ꯃꯈꯩ ꯖꯤꯔꯤ ꯍꯣꯁꯄꯤꯇꯥꯜ ꯑꯁꯤ ꯀꯣꯚꯤꯗ ꯀꯦꯌꯔ ꯁꯦꯟꯇꯔ ꯑꯣꯏꯅ ꯑꯥꯏꯗꯦꯟꯇꯤꯐꯥꯏ ꯇꯧꯕꯤꯗꯅꯕ ꯆꯤꯐ ꯃꯤꯅꯤꯁꯇꯔꯗ ꯑꯄꯤꯜ ꯇꯧꯔꯛꯂꯤ꯫ ꯑꯇꯣꯞꯄ ꯌꯥꯝꯅ ꯅꯨꯡꯉꯥꯏꯇꯕ ꯄꯥꯎ ꯑꯃꯗꯁꯨ, ꯖꯄꯥꯟꯒꯤ ꯂꯝꯕꯤꯁꯤꯡ ꯇꯨꯔꯦꯜ ꯑꯣꯜꯂꯦ, ꯃꯤꯑꯣꯏ 44 ꯁꯤꯔꯦ꯫ ꯅꯤꯡꯊꯧꯀꯥꯕ ꯅꯨꯃꯤꯠꯇ ꯖꯄꯥꯟꯒꯤ ꯈꯥ ꯅꯣꯡꯆꯨꯞ ꯊꯪꯕ ꯀ꯭ꯌꯨꯁꯨ ꯏꯇꯠꯇ ꯅꯣꯡ ꯀꯟꯅ ꯆꯨꯗꯨꯅ ꯌꯥꯝꯗ꯭ꯔꯕꯗ ꯇꯨꯔꯦꯜ ꯇꯣꯔꯕꯥꯟ ꯀꯥꯏꯈꯤꯕꯒ ꯂꯣꯏꯅꯅ ꯅꯨꯃꯤꯠ 3ꯅꯤ ꯁꯨꯔꯛꯂꯕ ꯂꯩꯕꯥꯛ ꯑꯁꯤꯒꯤ ꯏꯁꯤꯡ ꯏꯆꯥꯎ ꯑꯃꯁꯨꯡ ꯂꯦꯟꯁ꯭ꯂꯥꯏꯗꯁꯤꯡꯗ ꯁꯤꯈꯤꯕ ꯃꯤꯒꯤ ꯃꯁꯤꯡ 44 ꯌꯧꯈ꯭ꯔꯦ꯫ ꯃꯤꯑꯣꯏ 44 ꯁꯤꯈꯤꯕꯒꯤ ꯃꯅꯨꯡꯗ ꯑꯍꯜ ꯑꯣꯏꯔꯕꯁꯤꯡꯒꯤ ꯍꯣꯝ ꯑꯃꯗ ꯂꯩꯕ ꯃꯤꯑꯣꯏ 14 ꯌꯥꯎꯈꯤ ꯍꯥꯏꯔꯤ꯫ ꯕ꯭ꯔꯣꯗꯀꯥꯁꯇꯔ NHKꯅ ꯐꯣꯡꯗꯣꯛꯈꯤꯕꯗ, ꯑꯣꯊꯣꯔꯤꯇꯤꯁꯤꯡꯅ ꯏꯇꯠ ꯑꯗꯨꯒꯤ ꯃꯤꯑꯣꯏ ꯃꯤꯂꯤꯌꯟ ꯇꯪꯈꯥꯏ ꯑꯃꯔꯣꯝ ꯍꯦꯟꯅ ꯁꯥꯐꯒꯗꯕ ꯃꯐꯝꯁꯤꯡꯗ ꯍꯣꯡꯗꯣꯛꯅꯕ ꯑꯣꯔꯗꯔ ꯊꯣꯛꯈꯤꯕꯒ ꯂꯣꯏꯅꯅ ꯅꯣꯡꯆꯨꯞ ꯊꯪꯕ ꯖꯄꯥꯟꯗ ꯂꯩꯔꯤꯕ ꯃꯤꯑꯣꯏ ꯂꯤꯁꯤꯡ ꯆꯥ ꯀꯌꯥꯒꯤ ꯑꯣꯏꯅꯁꯨ ꯌꯥꯝꯅ ꯊꯨꯅ ꯃꯐꯝ ꯍꯣꯡꯗꯣꯛꯅꯕꯒꯤ ꯑꯦꯗꯚꯥꯏꯖꯔꯤꯁꯤꯡ ꯊꯣꯛꯈꯤ꯫ ꯄ꯭ꯔꯥꯏꯝ ꯃꯤꯅꯤꯁꯇꯔ ꯁꯤꯟꯖꯣ ꯑꯕꯦꯅ ꯃꯤꯌꯥꯝꯗ ꯋꯥ ꯉꯥꯡꯂꯗꯨꯅ ꯅꯣꯡꯖꯨꯒꯤ ꯆꯥꯡ ꯌꯨꯝꯁꯀꯩꯁ ꯅꯨꯃꯤꯠꯇ ꯅꯣꯡꯄꯣꯛ ꯊꯪꯕ ꯁꯔꯨꯛꯇ ꯍꯦꯟꯅ ꯀꯟꯒꯅꯤ ꯍꯥꯏꯅ ꯂꯥꯎꯊꯣꯛꯈꯤ ꯑꯃꯁꯨꯡ ꯏꯆꯥꯎ ꯑꯃꯁꯨꯡ ꯂꯦꯟꯁ꯭ꯂꯥꯏꯗꯁꯤꯡ ꯃꯔꯛꯇ ꯊꯤꯕ ꯍꯨꯝꯕ ꯑꯃꯁꯨꯡ ꯃꯤ ꯀꯟꯕꯒꯤ ꯑꯣꯄꯔꯦꯁꯟꯁꯤꯡ ꯂꯦꯞꯇꯅ ꯆꯠꯊꯅꯕ ꯑꯣꯔꯗꯔ ꯇꯧꯈꯤ꯫ ꯍꯧꯖꯤꯛ ꯐꯥꯎꯕꯗ ꯃꯤꯑꯣꯏ 10 ꯊꯤꯕ ꯈꯪꯗꯅ ꯂꯩꯔꯤ ꯍꯥꯏꯅ ꯕ꯭ꯔꯣꯗꯀꯥꯁꯇꯔ ꯑꯁꯤꯅ ꯐꯣꯡꯗꯣꯛꯈꯤ꯫ ꯇꯤꯚꯤ ꯐꯨꯇꯦꯖꯁꯤꯡꯗ ꯂꯝꯕꯤꯁꯤꯡ ꯇꯨꯔꯦꯜ ꯑꯣꯏꯍꯟꯗꯨꯅ ꯈ꯭ꯋꯥꯡ ꯌꯧꯅ ꯏꯁꯤꯡ ꯆꯦꯟꯕ, ꯊꯣꯡ ꯀꯌꯥ ꯇꯦꯛꯄ, ꯀꯥꯔ ꯀꯌꯥ ꯃꯊꯛ ꯃꯈꯥ ꯑꯣꯟꯕ ꯑꯃꯗꯤ ꯍꯦꯂꯤꯀꯣꯞꯇꯔ ꯑꯃꯅ ꯅꯨꯄꯥ ꯑꯃ ꯏꯁꯤꯡ ꯊꯨꯝꯂꯕ ꯌꯨꯝ ꯑꯃꯗꯒꯤ ꯀꯟꯅꯅꯕ ꯍꯣꯠꯅꯕꯒꯤ ꯁꯛꯇꯝꯁꯤꯡ ꯎꯕ ꯐꯪꯈꯤ꯫ ꯏꯊꯠ ꯑꯗꯨꯒꯤ ꯁꯦꯟꯇ꯭ꯔꯦꯜ ꯄ꯭ꯔꯤꯐꯦꯛꯆꯔ ꯀꯨꯃꯥꯃꯣꯇꯣꯗ ꯂꯩꯕ ꯑꯍꯜ ꯑꯣꯏꯔꯕꯁꯤꯡꯒꯤ ꯌꯨꯝ ꯑꯗꯨ ꯏꯁꯤꯡ ꯊꯨꯝꯖꯤꯟꯕꯗꯒꯤ ꯃꯤꯑꯣꯏ 14 ꯁꯤꯔꯦ ꯍꯥꯏꯅ NHKꯅ ꯑꯀꯨꯞꯄ ꯃꯔꯣꯜꯁꯤꯡ ꯄꯟꯗꯕꯤꯗ ꯐꯣꯡꯗꯣꯛꯈꯤ꯫ ꯆꯤꯐ ꯀꯦꯕꯤꯅꯦꯠ ꯁꯦꯀ꯭ꯔꯦꯇꯔꯤ ꯁꯨꯒꯥꯒꯤ ꯃꯇꯨꯡ ꯏꯟꯅ, ꯁꯦꯜꯐ ꯗꯤꯐꯦꯟꯁ ꯐꯣꯔꯁꯀꯤ ꯃꯦꯝꯕꯔ 40,000ꯅ ꯔꯦꯁꯀ꯭ꯌꯨ ꯃꯤꯁꯟꯁꯤꯡꯗ ꯁꯔꯨꯛ ꯌꯥꯈꯤ꯫ ꯑꯁꯥꯝꯗ ꯑꯍꯥꯟꯕ ꯑꯣꯏꯅ ꯌꯨꯝ ꯌꯨꯝꯗ ꯆꯪꯗꯨꯅ ꯀꯣꯚꯤꯗ-19 ꯇꯦꯁ ꯇꯧꯕ ꯍꯧꯈ꯭ꯔꯦ꯫ ꯑꯁꯥꯝꯒꯤ ꯒꯨꯋꯥꯍꯥꯇꯤ ꯃ꯭ꯌꯨꯅꯤꯁꯤꯄꯥꯂꯤꯇꯤ ꯄꯥꯟꯗꯨ ꯑꯦꯔꯤꯌꯥꯗ ꯉꯁꯤꯗꯒꯤ ꯀꯣꯔꯣꯅꯥ ꯚꯥꯏꯔꯁ ꯇꯦꯁ ꯏꯍꯥꯟ ꯍꯥꯟꯕ ꯑꯣꯏꯅ ꯌꯨꯝ ꯌꯨꯝꯗ ꯆꯪꯗꯨꯅ ꯀꯣꯚꯤꯗ-19 ꯇꯦꯁ ꯇꯧꯕ ꯍꯧꯈ꯭ꯔꯦ ꯍꯥꯏꯅ ꯑꯁꯥꯝꯒꯤ ꯍꯦꯜꯊ ꯃꯤꯅꯤꯁꯇꯔ ꯍꯦꯃꯟꯇ ꯕꯤꯁ꯭ꯋꯥ ꯁꯔꯃꯥꯅ ꯍꯥꯏꯈ꯭ꯔꯦ꯫ ꯄꯥꯟꯗꯨ ꯑꯦꯔꯤꯌꯥꯗ ꯂꯩꯕ ꯃꯤꯑꯣꯏ 3,000 ꯂꯣꯝ ꯅꯨꯃꯤꯠ ꯅꯤꯅꯤꯒꯤ ꯃꯇꯨꯡꯗ ꯇꯦꯁ ꯇꯧꯕ ꯂꯣꯏꯅꯕ ꯄꯥꯟꯗꯝ ꯊꯝꯂꯦ꯫ ꯑꯁꯥꯝ ꯂꯩꯉꯥꯛꯅ ꯔꯦꯄꯤꯗ ꯑꯦꯟꯇꯤꯖꯦꯟ ꯇꯦꯁꯇꯤꯡ ꯀꯤꯠ ꯂꯥꯈ 2 ꯂꯧꯁꯤꯟꯗꯨꯅ ꯂꯩꯔꯦ꯫ ꯄꯥꯏꯂꯣꯠ ꯄ꯭ꯔꯣꯖꯦꯛ ꯃꯔꯨꯑꯣꯏꯅ ꯍꯣꯠꯁ꯭ꯄꯣꯠ ꯑꯃ ꯑꯣꯏꯔꯤꯕ ꯃꯐꯝꯁꯤꯗꯒꯤ ꯂꯣꯟꯆ ꯇꯧꯕꯅꯤ꯫ ꯃꯐꯝꯁꯤꯒꯤ ꯑꯅꯥꯕꯁꯤꯡꯒꯤ ꯆꯥꯗ 90ꯗꯤ ꯃꯈꯣꯏꯒꯤ ꯇ꯭ꯔꯥꯏꯕꯦꯜ ꯍꯤꯁꯇꯔꯤ ꯂꯩꯇꯦ꯫ ꯃꯤꯑꯣꯏ 33,000 ꯔꯣꯝ ꯂꯩꯕ ꯃꯐꯝꯗꯨꯒꯤ ꯃꯤꯑꯣꯏ ꯆꯥꯗ 38 ꯔꯣꯝ ꯅꯥꯔꯝꯕ ꯌꯥꯏ ꯍꯥꯏꯔꯤꯕ ꯑꯗꯨ ꯀꯟꯇꯦꯟꯃꯦꯟ ꯖꯣꯟ ꯀꯌꯥꯁꯨ ꯂꯩ ꯍꯥꯏꯔꯦ꯫ ꯂꯥꯏꯆꯠ ꯑꯁꯤ ꯁꯟꯗꯣꯔꯛꯄ ꯆꯦꯛ ꯇꯧꯅꯕ ꯄꯥꯛꯇꯛꯅꯅ ꯇꯦꯁ ꯇꯧꯕꯒꯤ ꯂꯥꯟꯖꯪ ꯑꯃꯅꯤ꯫ ꯒ꯭ꯔꯦꯠ ꯇꯦꯁꯇꯤꯡ ꯑꯁꯤ ꯍꯣꯠꯁ꯭ꯄꯣꯠ ꯑꯣꯏꯕ ꯌꯨꯝ ꯈꯨꯗꯤꯡꯃꯛꯇ ꯄꯥꯡꯊꯣꯛꯅꯅꯕ ꯗꯤꯄꯥꯔꯠꯃꯦꯟꯠꯅ ꯊꯧꯔꯥꯡ ꯌꯥꯠꯈ꯭ꯔꯕꯅꯤ ꯍꯥꯏꯔꯦ꯫ ꯌꯨꯝ ꯄꯨꯝꯅꯃꯛ ꯀꯟꯇꯦꯟꯃꯦꯟꯠ ꯖꯣꯟ ꯃꯅꯨꯡꯗ ꯂꯩꯕꯅꯤ꯫ ꯌꯨꯝꯒꯤ ꯃꯤꯑꯣꯏꯁꯤꯡ ꯍꯣꯝ ꯀ꯭ꯋꯥꯔꯦꯟꯇꯤꯟꯗ ꯂꯩꯔꯕꯁꯨ ꯄ꯭ꯔꯣꯇꯣꯀꯣꯜꯒꯤ ꯃꯇꯨꯡ ꯏꯟꯅ ꯔꯦꯄꯤꯗ ꯑꯦꯟꯇꯤꯖꯦꯟ ꯇꯦꯁ ꯀꯤꯠ ꯁꯤꯖꯤꯟꯅꯔꯒ ꯇꯦꯁ ꯇꯧꯒꯅꯤ꯫ ꯃꯗꯨꯒꯤ ꯔꯤꯖꯜ ꯃꯤꯅꯤꯠ 20ꯒꯤ ꯃꯅꯨꯡꯗ ꯐꯪꯒꯅꯤ꯫ ꯀꯔꯤꯒꯨꯝꯕ ꯌꯨꯝ ꯑꯃꯒꯤ ꯃꯤꯑꯣꯏ ꯑꯃ ꯄꯣꯖꯤꯇꯤꯚ ꯑꯣꯏꯕ ꯊꯦꯡꯅꯔꯕꯗꯤ, ꯃꯐꯝ ꯑꯗꯨꯒꯤ ꯑꯀꯣꯏꯕꯗ ꯂꯩꯕ ꯃꯐꯝ ꯄꯨꯝꯅꯃꯛ ꯀꯣꯟꯁꯤꯟꯗꯨꯅ ꯅꯨꯃꯤꯠ ꯅꯤꯅꯤꯒꯤ ꯃꯅꯨꯡꯗ ꯇꯦꯁ ꯇꯧꯕ ꯂꯣꯏꯅꯕ ꯍꯣꯠꯅꯒꯅꯤ꯫ ꯑꯁꯥꯝꯗ ꯁꯦꯝꯄꯜ 4,71,000 ꯇꯦꯁ ꯇꯧꯈ꯭ꯔꯦ꯫ ꯃꯤꯑꯣꯏ 12,000 ꯄꯣꯖꯤꯇꯤꯚ ꯑꯣꯏꯕ ꯊꯦꯡꯅꯔꯦ꯫ ꯔꯦꯄꯤꯗ ꯑꯦꯟꯇꯤꯖꯦꯟ ꯇꯦꯁ ꯍꯧꯗꯣꯛꯇ꯭ꯔꯤꯉꯩ ꯃꯃꯥꯡꯗꯗꯤ RT-PCR ꯑꯗꯨꯒ ꯇ꯭ꯔꯅꯥꯠ ꯄ꯭ꯂꯦꯠꯐꯣꯔꯝꯗ ꯆꯠꯊꯔꯝꯃꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯂꯣꯏꯅꯅ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ, ꯂꯥꯏꯛ ꯑꯦꯟꯗ ꯁꯤꯌꯔ ꯇꯧꯕ ꯀꯥꯎꯕꯤꯒꯅꯨ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫